ꯄꯥꯎ ꯄꯤꯖꯔꯤ꯫ ꯅꯦꯁꯅꯦꯜ ꯗꯣꯛꯇꯔꯁ ꯗꯦꯅ ꯂꯥꯛꯄꯗ ꯆꯤꯐ ꯃꯤꯅꯤꯁꯇꯔ ꯋꯥꯏ ꯈꯦꯝꯆꯥꯟꯅ ꯌꯥꯏꯐ ꯄꯥꯎꯖꯦꯜ ꯄꯤꯔꯛꯂꯤ꯫ Viksit Bharat for Rozgar and Ajeevika Mission Gramin, VG G RAM G, ꯏꯪ 2025 ꯏꯟꯗꯤꯌꯥꯒꯤ ꯈꯨꯡꯒꯪꯁꯤꯡꯗ ꯉꯁꯤꯗꯒꯤ꯫ IM ꯑꯃꯗꯤ NSCN-K ꯅꯤꯀꯤ ꯒ꯭ꯔꯨꯞꯀꯤ ꯃꯤꯍꯨꯠꯁꯤꯡꯅ ꯖꯜ ꯑꯃꯗꯤ ꯌꯨꯅꯤꯇꯤꯒꯤ ꯀꯃꯤꯠꯃꯦꯟꯠ ꯆꯦꯠꯁꯤꯟꯍꯟꯅꯕ ꯉꯔꯥꯡ MoU ꯑꯃ ꯁꯥꯏꯟ ꯇꯧꯅꯈ꯭ꯔꯦ꯫ ꯑꯃꯗꯤ CBSE academic session ꯏꯪ 2026-27ꯇꯒꯤ ꯆꯠꯅꯕ ꯍꯧꯒꯗꯕ ꯊ꯭ꯔꯤ ꯂꯦꯡꯒ꯭ꯋꯦꯖ ꯄꯣꯂꯤꯁꯤ ꯇꯝꯍꯟꯒꯅꯤ ꯇꯧꯔꯝꯕ ꯑꯗꯨ ꯀꯣꯝꯊꯣꯔꯛꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯉꯥꯉꯣꯝ ꯄꯤꯡꯀꯨꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯅꯦꯁꯅꯦꯜ ꯗꯣꯛꯇꯔꯁ ꯗꯦꯅ ꯂꯥꯛꯄꯗ ꯆꯤꯐ ꯃꯤꯅꯤꯁꯇꯔ ꯌꯨꯝꯅꯥꯝ ꯈꯦꯝꯆꯥꯟꯅ ꯌꯥꯏꯐ ꯄꯥꯎꯖꯦꯜ ꯄꯤꯔꯛꯂꯤ꯫ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯆꯤꯐ ꯃꯤꯅꯤꯁꯇꯔꯅ ꯁꯛꯅꯥꯏꯔꯕ ꯐꯤꯖꯤꯁꯤꯌꯥꯟ ꯗꯣꯛꯇꯔ ꯕꯤꯙꯥꯟ ꯆꯟꯗ꯭ꯔ ꯔꯣꯏꯒꯤ ꯕꯥꯔꯊ ꯑꯦꯟ ꯗꯦꯊ ꯑꯦꯅꯤꯚꯔꯁꯔꯤꯕꯨ ꯅꯤꯡꯁꯤꯡꯕ ꯑꯣꯏꯅ ꯑꯃꯗꯤ ꯃꯦꯗꯤꯀꯦꯜꯒꯤ ꯂꯝꯗ ꯂꯩꯔꯤꯕ ꯃꯤꯌꯥꯝꯕꯨ ꯏꯀꯥꯏ ꯈꯨꯝꯅꯕ ꯎꯠꯄ ꯑꯣꯏꯅ ꯄꯥꯡꯊꯣꯛꯂꯤꯕ ꯅꯦꯁꯅꯦꯜ ꯗꯣꯛꯇꯔꯁ ꯗꯦꯅ ꯂꯥꯛꯄꯗ ꯗꯣꯛꯇꯔꯁꯤꯡꯅ ꯃꯤꯌꯥꯝꯒꯤꯗꯃꯛ ꯀꯠꯊꯣꯛꯄꯒ ꯂꯣꯏꯅꯅ ꯄꯥꯡꯊꯣꯛꯂꯤꯕ ꯊꯧꯗꯥꯡꯕꯨ ꯏꯀꯥꯏ ꯈꯨꯝꯅꯕ ꯎꯠꯂꯤ ꯍꯥꯏꯅ ꯐꯣꯡꯗꯣꯔꯛꯈꯤ꯫ ꯑꯃꯔꯣꯝꯗ ꯅꯦꯁꯅꯦꯜ GST ꯗꯦ ꯑꯃꯗꯤ ꯅꯦꯁꯅꯦꯜ ꯄꯣꯁꯇꯦꯜ ꯋꯥꯔꯀꯔꯁ ꯗꯦꯒ ꯃꯔꯤ ꯂꯩꯅꯅ ꯆꯤꯐ ꯃꯤꯅꯤꯁꯇꯔ ꯌꯨꯝꯅꯥꯝ ꯈꯦꯝꯆꯥꯟꯅ ꯌꯥꯏꯐ ꯄꯥꯎꯖꯦꯜ ꯄꯤꯔꯛꯂꯤ꯫ Viksit Bharat Guarantee for Rozgar and Ajeevika Mission Gramin, VB-G RAM G, ꯏꯪ 2025 ꯏꯟꯗꯤꯌꯥꯒꯤ ꯈꯨꯡꯒꯪꯁꯤꯡꯗ ꯉꯁꯤꯗꯒꯤ ꯆꯠꯅꯕ ꯍꯧꯔꯒꯅꯤ ꯍꯥꯏꯔꯤ꯫ ꯔꯨꯔꯦꯜ ꯗꯤꯕꯂꯞꯃꯦꯟ ꯃꯤꯅꯤꯁꯇ꯭ꯔꯤꯒꯤ ꯃꯇꯨꯡ ꯏꯟꯅ ꯁꯦꯟꯕꯥ ꯆꯍꯤ ꯈꯨꯗꯤꯡꯒꯤ ꯅꯨꯃꯤꯠ 125ꯅꯤ ꯊꯕꯛ ꯄꯤꯅꯕꯒꯤ ꯄꯥꯟꯗꯝꯗ ꯑꯦꯛ ꯑꯁꯤꯅ ꯏꯟꯗꯤꯌꯥꯒꯤ ꯈꯨꯡꯒꯪꯁꯤꯡꯗ ꯑꯍꯦꯟꯕ ꯁꯛꯇꯤ ꯄꯤꯔꯒꯅꯤ꯫ ꯂꯩꯕꯥꯛ ꯁꯤꯟꯕ ꯊꯨꯡꯕꯗ ꯑꯅꯧꯕ ꯐ꯭ꯔꯦꯝꯋꯥꯔꯛ ꯑꯁꯤ ꯆꯠꯅꯍꯟꯅꯕꯒꯤꯗꯃꯛ ꯁꯦꯟꯕꯥ ꯆꯍꯤ ꯑꯁꯤꯗ ꯂꯨꯄꯥ ꯀ꯭ꯔꯣꯔ 95,692 ꯀꯥꯏꯊꯣꯛꯇꯨꯅ ꯊꯝꯂꯦ ꯍꯥꯏꯔꯤ꯫ VB-G RAM G ꯑꯦꯛꯅ ꯆꯍꯤ 20 ꯁꯨꯔꯕ ꯍꯥꯟꯅꯒꯤ Mahatma Gandhi National Rural Employment Guarantee Act, MGNREGA, ꯏꯪ 2005ꯒꯤ ꯃꯍꯨꯠ ꯁꯤꯜꯂꯒꯅꯤ꯫ ꯂꯩꯕꯥꯛ ꯑꯁꯤꯕꯨ 2047 ꯐꯥꯎꯕꯗ ꯕꯤꯛꯁꯤꯠ ꯚꯥꯔꯠ ꯑꯣꯏꯍꯟꯅꯕꯒꯤ ꯃꯤꯠꯌꯦꯡ ꯃꯈꯥꯗ ꯑꯦꯛ ꯑꯁꯤ ꯁꯦꯝꯕꯅꯤ ꯍꯥꯏꯔꯤ꯫ NSCN-IM ꯑꯃꯗꯤ NSCN-K ꯅꯤꯀꯤ ꯒ꯭ꯔꯨꯞꯀꯤ ꯃꯤꯍꯨꯠꯁꯤꯡꯅ ꯖꯦꯂꯤꯌꯥꯡꯔꯣꯡ ꯁꯤꯚꯤꯜ ꯁꯣꯁꯥꯏꯇꯤ ꯑꯃꯗꯤ ꯔꯤꯂꯤꯖꯤꯌꯁ ꯑꯣꯔꯒꯅꯥꯏꯖꯦꯁꯟꯁꯤꯡꯅ ꯅꯥꯒꯥ ꯃꯤꯌꯥꯝꯒꯤ ꯄꯣꯂꯤꯇꯤꯀꯦꯜ ꯚꯤꯖꯟꯒꯤ ꯃꯄꯥꯡꯒꯜ ꯀꯟꯈꯠꯍꯟꯅꯕ, ꯁꯥꯟꯇꯤ ꯑꯣꯏꯅ ꯄꯨꯟꯅ ꯍꯤꯡꯃꯤꯟꯅꯅꯕ ꯑꯃꯗꯤ ꯖꯦꯂꯤꯌꯥꯡꯔꯣꯡ ꯌꯨꯅꯤꯇꯤꯒꯤ ꯀꯃꯤꯠꯃꯦꯟꯠ ꯆꯦꯠꯁꯤꯟꯍꯟꯅꯕ ꯉꯔꯥꯡ ꯃꯦꯃꯣꯔꯦꯟꯗꯝ ꯑꯣꯐ ꯑꯟꯗꯔꯁꯇꯦꯟꯗꯤꯡ, MoU ꯑꯃ ꯁꯥꯏꯟ ꯇꯧꯅꯈ꯭ꯔꯦ꯫ MoU ꯑꯗꯨ ꯅꯨꯡꯕꯥ ꯁꯕ ꯗꯤꯕꯤꯖꯅꯦꯜ ꯍꯦꯗꯀ꯭ꯋꯥꯔꯇꯔꯁꯀꯤ ꯔꯣꯡꯗꯥꯏ ꯈꯨꯜꯒꯤ ꯀꯥꯎꯟꯁꯤꯜ ꯍꯣꯜꯗ ꯁꯥꯏꯟ ꯇꯧꯅꯈꯤꯕꯅꯤ꯫ MoU ꯑꯗꯨꯗ ꯄꯟꯈꯤꯕ ꯗꯤꯀ꯭ꯂꯥꯔꯦꯁꯟꯁꯤꯡꯗ ꯌꯥꯎꯔꯤꯕꯁꯤꯡꯒꯤ ꯃꯅꯨꯡꯗ ꯁꯥꯏꯟ ꯇꯧꯅꯔꯤꯕ ꯃꯥꯏꯀꯩ ꯑꯅꯤꯃꯛꯅ ꯖꯦꯂꯤꯌꯥꯡꯔꯣꯡ ꯌꯨꯅꯤꯇꯤꯒꯤ ꯋꯥꯈꯜꯂꯣꯟ ꯉꯥꯛꯅ ꯆꯠꯄ, ꯁꯥꯟꯇꯤ ꯑꯣꯏꯅ ꯄꯨꯟꯅ ꯍꯤꯡꯃꯤꯟꯅꯕꯒꯤ ꯅꯥꯒꯥ ꯅꯦꯁꯟꯒꯤ ꯑꯃꯠꯇ ꯑꯣꯏꯕ ꯄ꯭ꯔꯃꯣꯠ ꯇꯧꯕ, ꯑꯃꯅ ꯑꯃꯕꯨ ꯏꯀꯥꯏ ꯈꯨꯝꯅꯕ ꯑꯃꯗꯤ ꯄꯨꯟꯅ ꯗꯥꯏꯇ ꯂꯧꯃꯤꯟꯅꯗꯨꯅ ꯃꯤꯌꯥꯝꯅ ꯁꯥꯟꯇꯤ ꯑꯣꯏꯅ ꯍꯤꯡꯃꯤꯟꯅꯕ ꯑꯃꯗꯤ ꯄꯣꯂꯤꯇꯤꯀꯦꯜꯒꯤ ꯑꯄꯥꯝꯕꯁꯤꯡ ꯍꯦꯟꯅ ꯃꯄꯥꯡꯒꯜ ꯀꯟꯈꯠꯍꯟꯅꯕꯅꯤ ꯍꯥꯏꯔꯤ꯫ MoU sign ꯇꯧꯅꯕ ꯑꯗꯨꯗ ꯖꯣꯏꯟꯠ ꯇ꯭ꯔꯥꯏꯕ ꯀꯥꯎꯟꯁꯤꯜ ꯃꯅꯤꯄꯨꯔꯒꯤ ꯀꯣꯟꯚꯦꯅꯔ ꯃꯦꯔꯥꯆꯥꯎ ꯏꯟꯀꯥ, ꯔꯣꯡꯃꯩ ꯅꯥꯒꯥ ꯀꯥꯎꯟꯁꯤꯜ ꯃꯅꯤꯄꯨꯔꯒꯤ ꯚꯥꯏꯁ ꯄ꯭ꯔꯁꯤꯗꯦꯟꯠ ꯑꯊꯟ ꯔꯨꯋꯥꯡꯃꯩ ꯑꯃꯗꯤ ZBCCNEIꯒꯤ ꯖꯦꯅꯔꯦꯜ ꯁꯦꯀ꯭ꯔꯦꯇꯔꯤ ꯔꯦꯚ MG ꯒꯥꯡꯈꯨꯏꯅ ꯋꯤꯠꯅꯦꯁ ꯑꯣꯏꯅ ꯁꯔꯨꯛ ꯌꯥꯈꯤ ꯍꯥꯏꯔꯤ꯫ Central Board of Secondary Education, CBSEꯗ affiliate ꯇꯧꯕ ꯁ꯭ꯀꯨꯜꯁꯤꯡꯗ ꯑꯦꯀꯥꯗꯃꯤꯛ ꯁꯦꯁꯟ ꯏꯪ 2026-27ꯇꯒꯤ ꯆꯠꯅꯕ ꯍꯧꯒꯗꯕ ꯊ꯭ꯔꯤ ꯂꯦꯡꯒ꯭ꯋꯦꯖ ꯄꯣꯂꯤꯁꯤꯒꯤ ꯆꯠꯅ ꯀꯥꯡꯂꯣꯟꯁꯤꯡ ꯄꯨꯊꯣꯔꯛꯈꯤꯕꯒ ꯂꯣꯏꯅꯅ ꯄꯣꯂꯤꯁꯤ ꯑꯁꯤꯒꯤ ꯃꯈꯥꯗ ꯀ꯭ꯂꯥꯁ 10ꯒꯤ ꯃꯍꯩꯔꯣꯏꯁꯤꯡꯗ ꯂꯣꯜ ꯑꯍꯨꯝ ꯇꯉꯥꯏ ꯐꯗꯅ ꯇꯝꯍꯟꯒꯅꯤ ꯇꯧꯔꯝꯕ ꯑꯗꯨ ꯀꯣꯝꯊꯣꯔꯛꯈ꯭ꯔꯦ꯫ ꯉꯁꯤꯗꯒꯤ ꯍꯧꯗꯨꯅ ꯀ꯭ꯂꯥꯁ 9 ꯇꯝꯂꯤꯕ ꯃꯍꯩꯔꯣꯏꯁꯤꯡꯗꯤ ꯏꯟꯗꯤꯌꯥꯒꯤ ꯅꯦꯇꯤꯚ ꯂꯣꯜ ꯑꯅꯤ ꯌꯥꯎꯅ ꯂꯣꯜ ꯑꯍꯨꯝ ꯇꯝꯂꯒꯅꯤ꯫ ꯀ꯭ꯂꯥꯁ 7 ꯑꯃꯗꯤ 8ꯀꯤ ꯃꯍꯩꯔꯣꯏꯁꯤꯡꯁꯨ ꯀ꯭ꯂꯥꯁ 9 ꯌꯧꯔꯕ ꯃꯇꯝꯗ ꯏꯟꯗꯤꯌꯥꯒꯤ ꯅꯦꯇꯤꯚ ꯂꯣꯟ ꯑꯅꯤ ꯌꯥꯎꯅ ꯂꯣꯜ ꯑꯍꯨꯝ ꯇꯝꯍꯜꯂꯒꯅꯤ ꯍꯥꯏꯔꯤ꯫ ꯏꯪ 2026ꯀꯤ HSLC ꯑꯃꯗꯤ ꯍꯥꯌꯔ ꯁꯦꯀꯦꯟꯗꯔꯤ ꯑꯦꯛꯖꯥꯃꯤꯅꯦꯁꯟꯁꯤꯡꯗ ꯃꯥꯔꯛ ꯋꯥꯡꯅ ꯐꯪꯂꯕ ꯒꯚꯔꯟꯃꯦꯟꯠ ꯁ꯭ꯀꯨꯜꯁꯤꯡꯒꯤ ꯃꯍꯩꯔꯣꯏꯁꯤꯡꯗ ꯏꯟꯁꯦꯟꯇꯤꯚ ꯑꯦꯋꯥꯔꯗ ꯄꯤꯒꯗꯧꯔꯤ꯫ ꯁ꯭ꯇꯦꯠ ꯑꯁꯤꯒꯤ ꯁ꯭ꯀꯨꯜ ꯑꯦꯖꯨꯀꯦꯁꯟ ꯗꯤꯄꯥꯔꯠꯃꯦꯟꯠꯅ ꯁꯦꯜꯒꯤ ꯃꯅꯥ ꯐꯪꯂꯒꯗꯕ ꯍꯥꯌꯔ ꯁꯦꯀꯦꯟꯗꯔꯤ ꯑꯦꯛꯖꯥꯃꯤꯅꯦꯁꯟ ꯏꯪ 2026ꯀꯤ ꯁ꯭ꯇꯦꯠ ꯂꯦꯚꯦꯜ ꯄꯣꯖꯤꯁꯟ ꯍꯣꯜꯗꯔ 14 ꯑꯃꯗꯤ ꯗꯤꯁꯇ꯭ꯔꯤꯛ ꯂꯦꯚꯦꯜ ꯄꯣꯖꯤꯁꯟ ꯍꯣꯜꯗꯔ 54ꯒꯤ ꯂꯤꯁ꯭ꯠ ꯊꯣꯛꯈ꯭ꯔꯦ꯫ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯗꯒꯤ ꯁꯦꯀ꯭ꯌꯨꯔꯤꯇꯤ ꯐꯣꯔꯁꯅ ꯑꯥꯏꯟꯅ ꯊꯤꯡꯈ꯭ꯔꯕ ꯂꯥꯜꯍꯧꯂꯨꯞ ꯑꯍꯨꯝꯒꯤ ꯑꯦꯛꯇꯤꯚ ꯀꯦꯗꯔ ꯇꯔꯦꯠ ꯐꯥꯒꯠꯄ ꯉꯝꯈ꯭ꯔꯦ꯫ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯋꯥꯔꯣꯜ ꯑꯃꯒꯤ ꯃꯇꯨꯡ ꯏꯟꯅ, ꯃꯅꯤꯄꯨꯔ ꯄꯨꯂꯤꯁꯅ ꯉꯔꯥꯡ ꯏꯝꯐꯥꯜ ꯏꯁ꯭ꯠ ꯗꯤꯁꯇ꯭ꯔꯤꯛꯀꯤ ꯈꯥꯕꯩꯁꯣꯏꯗꯒꯤ KYKLꯒꯤ ꯃꯤꯑꯣꯏ ꯑꯃ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯁꯣꯔꯥꯏꯁꯝ ꯖꯣꯏꯀꯨꯃꯥꯔ ꯑꯦꯂꯥꯏꯁ ꯏꯇꯣꯝꯕ, ꯆꯍꯤ 45, ꯏꯝꯐꯥꯜ ꯋꯦꯁ꯭ꯠꯀꯤ ꯀꯥꯆꯤꯈꯨꯜ ꯃꯌꯥꯏ ꯂꯩꯀꯥꯏꯗꯒꯤꯅꯤ꯫ RPF PLAꯒꯤ ꯃꯤꯑꯣꯏ ꯑꯃꯁꯨ ꯀꯛꯆꯤꯡ ꯗꯤꯁꯇ꯭ꯔꯤꯛꯀꯤ ꯍꯤꯌꯥꯡꯂꯝ ꯃꯌꯥꯏ ꯂꯩꯀꯥꯏꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯏꯂꯥꯡꯕꯝ ꯔꯥꯖꯨ ꯁꯤꯡ ꯀꯧꯏ ꯍꯥꯏꯔꯤ꯫ ꯃꯅꯤꯄꯨꯔ ꯄꯨꯂꯤꯁꯅ ꯃꯃꯥꯡ ꯊꯥꯒꯤ ꯇꯥꯡ 29ꯗ ꯁꯑꯣꯝꯕꯨꯡꯗꯒꯤ ꯖꯨꯕꯦꯅꯥꯏꯜ ꯑꯃ ꯌꯥꯎꯅ ꯄ꯭ꯔꯤꯄꯥꯛꯀꯤ ꯃꯤꯑꯣꯏ ꯑꯍꯨꯝꯁꯨ ꯐꯥꯔꯦ꯫ ꯐꯥꯔꯕ ꯃꯤꯑꯣꯏ ꯑꯍꯨꯝ ꯑꯗꯨꯗꯤ ꯁꯣꯔꯣꯛꯈꯥꯏꯕꯝ ꯔꯣꯍꯤꯠ ꯃꯩꯇꯩ ꯑꯦꯂꯥꯏꯁ ꯁꯂꯥꯏ, ꯆꯍꯤ 24, ꯁꯂꯥꯝ ꯌꯥꯏꯐꯕ ꯃꯩꯇꯩ ꯑꯦꯂꯥꯏꯁ ꯈꯖꯤꯡ, ꯆꯍꯤ 20 ꯑꯃꯗꯤ ꯆꯍꯤ ꯅꯧꯔꯤꯕ ꯑꯉꯥꯡꯅꯤ ꯍꯥꯏꯔꯤ꯫ ꯅꯨꯃꯤꯠ ꯑꯁꯤꯃꯛꯇꯗ ꯕꯤꯁꯅꯨꯄꯨꯔ ꯗꯤꯁꯇ꯭ꯔꯤꯛꯀꯤ ꯋꯥꯉꯨ ꯁꯥꯕꯜꯗꯒꯤ KYKLꯒꯤ ꯃꯤꯑꯣꯏ ꯑꯅꯤꯁꯨ ꯐꯥꯔꯦ꯫ ꯐꯥꯔꯕ ꯃꯤꯑꯣꯏ ꯑꯅꯤ ꯑꯗꯨꯗꯤ ꯄꯨꯈ꯭ꯔꯝꯕꯝ ꯕꯤꯃꯣꯜ ꯃꯩꯇꯩ ꯑꯦꯂꯥꯏꯁ ꯏꯅꯥꯎꯕꯤ, ꯆꯍꯤ 41, ꯑꯃꯗꯤ ꯄꯨꯈ꯭ꯔꯝꯕꯝ ꯔꯕꯤ ꯁꯤꯡ ꯑꯦꯂꯥꯏꯁ ꯈꯥꯡ, ꯆꯍꯤ 37ꯅꯤ꯫ ꯃꯈꯣꯏꯗꯒꯤ ꯍꯣꯟꯗꯥ ꯑꯦꯛꯇꯤꯚꯥ 3G MN01F3127 ꯑꯃ ꯐꯥꯒꯠꯂꯦ ꯍꯥꯏꯔꯤ꯫ ꯁꯦꯀ꯭ꯌꯨꯔꯤꯇꯤ ꯐꯣꯔꯁꯅ ꯃꯤꯑꯣꯏ ꯑꯅꯤꯗꯒꯤ ꯀꯥꯅꯤ ꯒ꯭ꯔꯥꯝ 5 ꯐꯥꯒꯠꯂꯦ ꯍꯥꯏꯔꯤ꯫ ꯄꯨꯂꯤꯁꯀꯤ ꯄꯥꯎ ꯑꯃꯒꯤ ꯃꯇꯨꯡ ꯏꯟꯅ, ꯃꯃꯥꯡ ꯊꯥꯒꯤ ꯇꯥꯡ 29ꯗ ꯖꯤꯔꯤꯕꯥꯝ ꯗꯤꯁꯇ꯭ꯔꯤꯛꯀꯤ ꯂꯩꯉꯥꯡꯄꯣꯛꯄꯤꯗ ꯀꯥꯔ ꯑꯃꯗ ꯄꯨꯔꯛꯄ ꯆꯥꯎꯔꯥꯛꯅ ꯂꯨꯄꯥ 50,000ꯃꯨꯛꯀꯤ ꯃꯃꯜ ꯑꯣꯏꯒꯗꯕ ꯀꯥꯅꯤ ꯀꯤꯂꯣꯒ꯭ꯔꯥꯝ 5ꯒ ꯀꯣꯟꯅꯅ ꯃꯤꯑꯣꯏ ꯑꯅꯤ ꯁꯦꯀ꯭ꯌꯨꯔꯤꯇꯤ ꯐꯣꯔꯁꯅ ꯐꯥꯔꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯙꯟꯔꯥꯖ ꯄ꯭ꯔꯖꯥꯄꯠ, ꯆꯍꯤ 46, ꯑꯃꯗꯤ ꯕꯨꯙꯔꯥꯝ, ꯆꯍꯤ 44ꯅꯤ ꯍꯥꯏꯔꯤ꯫ How to use and how to take care LPG gas ꯍꯥꯏꯕ ꯄꯥꯟꯗꯝꯒꯤ ꯃꯈꯥꯗ ꯁꯦꯛꯃꯥꯏ ꯅꯤꯡꯊꯧ VLF ꯁꯦꯛꯃꯥꯏꯖꯤꯟ ꯕꯖꯥꯔ SDC club Panthoibi ꯁꯪꯂꯦꯟꯗ ꯄꯥꯡꯊꯣꯛꯈ꯭ꯔꯦ꯫ All gas Manipur ꯁ꯭ꯇꯦꯠꯀ ꯈꯨꯠꯁꯝꯅꯗꯨꯅ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝꯁꯤꯡ ꯑꯗꯨꯗ ꯑꯣꯜ ꯒ꯭ꯌꯥꯁ ꯀꯦꯌꯔ AGC Manipur ꯁ꯭ꯇꯦꯠꯀꯤ ꯃꯦꯅꯦꯖꯔ SS ꯖꯣꯏꯄ꯭ꯔꯀꯥꯁ ꯑꯃꯗꯤ AGC Manipur ꯁ꯭ꯇꯦꯠꯀꯤ ꯐꯤꯜꯗ ꯑꯦꯁꯤꯁꯇꯦꯟꯠꯁꯨ ꯑꯣꯏꯔꯤꯕ ꯁꯨꯃꯥꯡ ꯂꯤꯂꯥꯒꯤ ꯑꯥꯔꯇꯤꯁ ꯍꯦꯄꯤ ꯔꯥꯖꯦꯟ ꯑꯃꯗꯤ AGC Manipur ꯁ꯭ꯇꯦꯠꯀꯤ ꯀꯤꯌꯔꯇꯦꯀꯔ ꯌꯨꯝꯅꯥꯝ ꯑꯁꯤꯅꯤ ꯑꯃꯗꯤ AGC Manipur state official ꯀꯌꯥꯅꯁꯨ ꯁꯔꯨꯛ ꯌꯥꯈꯤ꯫ ꯄ꯭ꯔꯣꯒ꯭ꯔꯥꯝ ꯑꯗꯨꯗ AGC Manipur ꯁ꯭ꯇꯦꯠꯀꯤ ꯃꯦꯅꯦꯖꯔ SS ꯖꯣꯏꯄ꯭ꯔꯀꯥꯁꯅ ꯒ꯭ꯌꯥꯁꯇꯒꯤ ꯊꯣꯛꯂꯛꯀꯗꯕ ꯃꯩꯍꯧ ꯂꯥꯡꯄꯣꯛꯁꯤꯡꯒꯤ ꯃꯇꯥꯡꯗ ꯃꯤꯌꯥꯝꯗ ꯇꯥꯛꯄꯤ ꯇꯝꯕꯤꯗꯨꯅ ꯈꯪꯍꯟꯈꯤ꯫ ꯒ꯭ꯌꯥꯁ ꯍꯥꯏꯕ ꯑꯁꯤ ꯃꯃꯥꯡꯉꯩꯗ ꯒ꯭ꯌꯥꯁ ꯍꯥꯏꯕ ꯑꯁꯤꯒꯤ ꯀꯥꯟꯅꯕ ꯈꯛꯇ ꯂꯧꯗꯨꯅ ꯑꯗꯨꯃꯛ ꯂꯥꯛꯂꯤ꯫ ꯒ꯭ꯌꯥꯁꯇ ꯈꯨꯗꯣꯡꯊꯤꯕ ꯃꯩꯍꯧ ꯂꯥꯡꯄꯣꯛ ꯀꯌꯥꯗꯒꯤ ꯉꯥꯛꯊꯣꯛꯅꯕ ꯄ꯭ꯔꯣꯒ꯭ꯔꯥꯝ ꯑꯁꯤ ꯃꯅꯤꯄꯨꯔ ꯁꯤꯟꯕ ꯊꯨꯡꯅ ꯄꯥꯡꯊꯣꯛꯄꯤꯌꯨ ꯍꯥꯏꯔꯛꯂꯤ꯫ ꯄꯥꯎꯒꯤ ꯃꯔꯛ ꯊꯠꯅ ꯇꯦꯟꯕ ꯕ꯭ꯔꯦꯛ ꯑꯃ ꯂꯧꯃꯤꯟꯅꯁꯤ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯂꯣꯛ ꯁꯚꯥꯒꯤ MP ꯑꯉꯣꯝꯆꯥ ꯕꯤꯃꯣꯜ ꯑꯀꯣꯏꯖꯝꯅ ꯆꯦꯌꯔ ꯂꯧꯗꯨꯅ ꯉꯔꯥꯡ ꯏꯝꯐꯥꯜ ꯋꯦꯁ ꯗꯤꯁꯇ꯭ꯔꯤꯛꯀꯤ ꯑꯣꯏꯅ ꯆꯠꯂꯤꯕ ꯁꯦꯟꯕꯥ ꯆꯍꯤ ꯑꯁꯤꯒꯤ District Development Coordination and Monitoring, ꯗꯤꯁꯥ ꯀꯃꯤꯇꯤꯒꯤ ꯑꯍꯥꯟꯕ ꯃꯤꯐꯝ ꯂꯝꯐꯦꯜꯒꯤ ꯂꯝꯐꯦꯜꯄꯥꯠꯇ ꯂꯩꯕ DC ꯑꯣꯐꯤꯁꯀꯤ ꯀꯣꯟꯐꯔꯦꯟꯁ ꯍꯣꯜꯗ ꯄꯥꯡꯊꯣꯛꯈꯤ꯫ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ MP ꯕꯤꯃꯣꯜꯅ ꯍꯥꯏ, ꯃꯤꯐꯝ ꯑꯗꯨꯗ ꯌꯨꯅꯤꯌꯟ ꯂꯩꯉꯥꯛꯅ ꯁ꯭ꯄꯣꯟꯁꯔ ꯇꯧꯕ ꯆꯥꯎꯈꯠ ꯊꯧꯔꯥꯡꯒꯤ ꯁ꯭ꯀꯤꯝꯁꯤꯡꯒꯤ ꯃꯇꯥꯡꯗ ꯀꯨꯞꯅ ꯌꯦꯡꯁꯤꯟꯈꯤ꯫ ꯗꯤꯁꯇ꯭ꯔꯤꯛ ꯀꯣꯑꯣꯄꯔꯦꯇꯤꯚ ꯑꯣꯐꯤꯁꯔ ꯊꯧꯕꯥꯜꯅ ꯔꯦꯖꯤꯁꯇꯔ ꯑꯣꯐ ꯀꯣꯑꯣꯄꯔꯦꯇꯤꯚ ꯁꯣꯁꯥꯏꯇꯤꯁ ꯃꯅꯤꯄꯨꯔꯒ ꯈꯨꯠꯁꯝꯅꯗꯨꯅ ꯄ꯭ꯔꯥꯏꯃꯥꯔꯤ ꯑꯦꯒ꯭ꯔꯤꯀꯜꯆꯔꯦꯜ ꯀ꯭ꯔꯦꯗꯤꯠ ꯁꯣꯁꯥꯏꯇꯤꯁ, ꯄꯦꯛꯁꯀꯤ ꯂꯝꯗ ꯅꯣꯡꯃꯒꯤ ꯑꯣꯏꯕ ꯑꯦꯋꯥꯔꯅꯦꯁ ꯑꯃꯗꯤ ꯃꯣꯇꯤꯚꯦꯁꯅꯦꯜ ꯄ꯭ꯔꯣꯒ꯭ꯔꯥꯝ ꯑꯃ ꯊꯧꯕꯥꯜ ꯑꯆꯧꯕꯗ ꯂꯩꯕ ꯈꯦꯇ꯭ꯔꯤ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯂꯩꯉꯥꯛꯀꯤ ꯀꯣꯑꯣꯄꯔꯦꯁꯟ ꯁꯦꯀ꯭ꯔꯦꯇꯔꯤ W ꯃꯥꯂꯦꯝꯉꯥꯟꯕ ꯆꯦꯡꯂꯩ IASꯅ ꯑꯊꯣꯏꯕ ꯃꯤꯊꯨꯡꯂꯦꯟꯁꯤꯡ, ꯀꯣꯑꯣꯄꯔꯦꯇꯤꯚ ꯁꯣꯁꯥꯏꯇꯤꯁ ꯃꯅꯤꯄꯨꯔꯒꯤ ꯔꯦꯖꯤꯁꯇ꯭ꯔꯥꯔ ꯋꯥꯏꯈꯣꯝ ꯏꯕꯣꯍꯜ ꯁꯤꯡꯅ ꯊꯧꯔꯝ ꯃꯄꯨ, Directorate of Extension Education, the Central Agricultural University, ꯀꯥꯎ ꯏꯝꯐꯥꯜꯒꯤ ꯗꯤꯔꯦꯛꯇꯔꯁꯨ ꯑꯣꯏꯔꯤꯕ ꯀꯣꯂꯦꯖ ꯑꯣꯐ ꯐꯨꯗ ꯇꯦꯛꯅꯣꯂꯣꯖꯤꯒꯤ ꯗꯤꯟ ꯄ꯭ꯔꯣꯐꯦꯁꯔ ꯗꯣꯛꯇꯔ NG ꯏꯕꯣꯌꯥꯏꯃ ꯁꯤꯡ, ꯀꯣꯑꯣꯄꯔꯦꯇꯤꯚ ꯁꯣꯁꯥꯏꯇꯤꯁ ꯃꯅꯤꯄꯨꯔꯒꯤ ꯖꯣꯏꯟꯠ ꯔꯦꯖꯤꯁꯇ꯭ꯔꯥꯔ ꯑꯣꯗꯤꯠ ꯌꯨꯝꯂꯦꯝꯕꯝ ꯏꯅꯥꯎꯕꯤ ꯁꯤꯡ ꯑꯃꯗꯤ ꯗꯤꯁꯇ꯭ꯔꯤꯛ ꯀꯣꯑꯣꯄꯔꯦꯇꯤꯚ ꯑꯣꯐꯤꯁꯔ ꯊꯧꯕꯥꯜ ꯋꯥꯍꯦꯡꯕꯝ ꯁꯩꯇꯖꯤꯠ ꯁꯤꯡꯍꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯃꯄꯨꯒꯤ ꯋꯥꯔꯣꯜꯗ ꯋꯥꯏꯈꯣꯝ ꯏꯕꯣꯍꯜ ꯁꯤꯡꯅ ꯍꯥꯏꯈꯤꯕꯗ, ꯀꯣꯑꯣꯄꯔꯦꯇꯤꯚ ꯁꯣꯁꯥꯏꯇꯤ ꯑꯁꯤ ꯂꯩꯕꯥꯛ ꯑꯁꯤꯒꯤ ꯌꯥꯡꯂꯦꯟ ꯁꯔꯨꯅꯤ ꯍꯥꯏꯕꯗ ꯍꯥꯏꯃꯟꯕ ꯊꯣꯛꯂꯣꯏ꯫ ꯃꯔꯝ ꯑꯁꯤꯅ ꯂꯩꯕꯥꯛ ꯑꯁꯤꯗ ꯑꯑꯣꯟꯕ ꯄꯨꯔꯛꯅꯕꯒꯤ ꯄꯥꯟꯗꯝꯗ ꯚꯥꯔꯠ ꯂꯩꯉꯥꯛꯅ ꯄꯦꯛꯁꯇ ꯑꯍꯦꯟꯕ ꯃꯤꯠꯌꯦꯡ ꯀꯌꯥ ꯆꯪꯂꯛꯂꯦ꯫ ꯐꯥꯔꯃꯥꯁꯤꯒꯤ ꯂꯥꯏꯁꯦꯟꯁ ꯄꯤꯔꯦ, ꯍꯥꯔ ꯌꯣꯟꯕꯒꯤ ꯄꯦꯇ꯭ꯔꯣꯜ ꯄꯝꯞ ꯁ꯭ꯇꯦꯁꯟ ꯍꯥꯡꯍꯟꯅꯕꯒꯤ, ꯒ꯭ꯌꯥꯁ ꯑꯦꯖꯦꯟꯁꯤ ꯑꯣꯏꯍꯟꯅꯕ ꯑꯃꯗꯤ PDSꯀꯤ ꯑꯥꯏꯇꯦꯝ ꯀꯌꯥ ꯌꯣꯟꯅꯕꯅꯆꯤꯡꯕ ꯑꯁꯤ ꯄꯦꯛꯁꯇ ꯇꯧꯍꯜꯂꯨ ꯍꯥꯏꯕ ꯆꯠꯅ ꯀꯥꯡꯂꯣꯟ ꯀꯌꯥꯁꯨ ꯂꯩꯔꯦ꯫ ꯃꯔꯝ ꯑꯗꯨꯅ ꯏꯟꯗꯤꯌꯥ ꯄꯨꯝꯕꯗ ꯍꯣꯡꯂꯛꯂꯤꯕ ꯑꯍꯣꯡꯕ ꯑꯁꯤꯒ ꯃꯥꯟꯅꯅ ꯆꯠꯄ ꯉꯝꯍꯧꯗꯕ ꯌꯥꯔꯣꯏꯗꯕꯅ ꯂꯩꯕꯅ ꯑꯁꯤꯒꯨꯝꯕ ꯄ꯭ꯔꯣꯒ꯭ꯔꯥꯝ ꯑꯁꯤ ꯄꯥꯡꯊꯣꯛꯄꯅꯤ꯫ ꯀꯣꯑꯣꯄꯔꯦꯇꯤꯚ ꯁꯣꯁꯥꯏꯇꯤ ꯌꯥꯎꯔꯨꯔꯕ ꯃꯇꯨꯡ ꯊꯕꯛꯇ ꯄꯪꯁꯨ ꯁꯨꯔꯕꯁꯨ ꯀꯥꯟꯅꯕ ꯀꯌꯥ ꯐꯪꯗꯦ ꯍꯥꯏꯅ ꯈꯟꯅꯔꯤꯕ ꯀꯌꯥ ꯑꯁꯤꯁꯨ ꯀꯣꯛꯅꯅꯕ ꯑꯃꯗꯤ ꯇꯣꯉꯥꯟ ꯇꯣꯉꯥꯟꯕ ꯇ꯭ꯔꯦꯅꯤꯡ ꯄꯤꯗꯨꯅ ꯃꯈꯣꯏꯗ ꯂꯩꯕ ꯊꯧꯅꯥꯁꯤꯡ ꯑꯗꯨ ꯍꯦꯟꯅ ꯐꯨꯗꯣꯛꯄ ꯉꯝꯅꯕ ꯉꯁꯤꯒꯤ ꯊꯧꯔꯝ ꯑꯁꯤ ꯄꯥꯡꯊꯣꯛꯄꯅꯤ꯫ ꯄ꯭ꯔꯣꯒ꯭ꯔꯥꯝ ꯑꯁꯤꯗ ꯌꯥꯎꯕ ꯉꯝꯍꯧꯗꯕ ꯀꯌꯥꯕꯨꯁꯨ ꯌꯥꯎꯔꯤꯕꯁꯤꯡꯅ ꯌꯨꯝꯗ ꯍꯟꯈ꯭ꯔꯕ ꯃꯇꯨꯡꯗ ꯇꯥꯛꯄꯤꯌꯨ ꯑꯃꯗꯤ ꯀꯣꯑꯣꯄꯔꯦꯇꯤꯚ ꯁꯣꯁꯥꯏꯇꯤꯕꯨ ꯆꯥꯎꯈꯠꯍꯟꯕꯗ ꯄꯨꯟꯅ ꯁꯔꯨꯛ ꯌꯥꯃꯤꯟꯅꯁꯤ ꯍꯥꯏꯕ ꯋꯥꯐꯝ ꯀꯌꯥ ꯐꯣꯡꯗꯣꯛꯈꯤ꯫ ꯊꯧꯔꯝ ꯑꯗꯨꯗ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ ꯍꯥꯏꯕꯗꯤ Department of Veterinary and Animal Husbandry, MANIREDA, Department of Fisheries, Horticulture and Soil Conservation, KVK Thoubal, Department of Agricultureꯅꯆꯤꯡꯕꯁꯤꯡꯒꯤ ꯑꯦꯛꯁꯄꯔꯠꯁꯤꯡꯁꯨ resource person ꯑꯣꯏꯅ ꯋꯥ ꯉꯥꯡꯈꯤ꯫ ꯀꯃꯥꯏꯅ ꯇꯧꯅ ꯄ꯭ꯔꯣꯃꯣꯁꯟ ꯇꯧꯅꯤ, ꯀꯃꯥꯏꯅ ꯇꯧꯅ ꯒ꯭ꯌꯥꯟ ꯇꯥꯍꯟꯒꯅꯤ, ꯃꯈꯣꯏꯗ ꯀꯔꯤ ꯀꯔꯤ ꯄ꯭ꯔꯣꯒ꯭ꯔꯥꯝꯁꯦ ꯍꯥꯏꯔꯒ ꯃꯣꯏꯁꯦ ꯀꯃꯥꯏꯅ ꯏꯀꯣꯅꯣꯃꯤꯛ ꯑꯦꯛꯇꯤꯚꯤꯇꯤꯁꯁꯦ ꯂꯧꯈꯠꯍꯟꯒꯗꯒꯦ ꯍꯥꯏꯔꯒꯗꯤ ꯕꯖꯦꯠꯇ ꯌꯥꯎꯗꯕꯗꯒꯤꯗꯤ ꯑꯩꯈꯣꯏꯒꯤ ꯁꯥꯔ ꯃꯥꯂꯦꯝꯉꯥꯟꯕ ꯂꯥꯛꯄꯗꯒꯤ ꯑꯩꯈꯣꯏꯅ ꯀꯟꯅ ꯍꯥꯏꯖꯔꯒ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯂꯝꯗꯝ ꯑꯁꯤꯒꯤ ꯇꯉꯥꯏ ꯐꯗꯅ ꯅꯣꯡꯃꯗ ꯆꯪꯗ꯭ꯔꯕ ꯌꯥꯗ꯭ꯔꯕ ꯄꯣꯠꯆꯩ ꯄꯨꯗꯨꯅ ꯂꯥꯛꯄ ꯒꯥꯔꯤ 330 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈ꯭ꯔꯦ꯫ ꯃꯈꯥ ꯇꯥꯅ ꯄꯣꯠꯆꯩ ꯄꯨꯁꯤꯜꯂꯛꯄꯗ ꯈꯨꯗꯣꯡꯊꯤꯕ ꯊꯣꯛꯇꯅꯕꯒꯤꯗꯃꯛ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯦꯁꯅ ꯑꯀꯟꯕ ꯆꯦꯛꯁꯤꯟ ꯊꯧꯔꯥꯡꯁꯤꯡ ꯂꯧꯈꯠꯈꯤ꯫ ꯃꯅꯤꯄꯨꯔꯒꯤ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛꯁꯤꯡ ꯊꯣꯛꯇꯅꯕꯒꯤꯗꯃꯛ ꯆꯤꯡ ꯑꯃꯁꯨꯡ ꯇꯝꯗ ꯄꯨꯟꯅ ꯆꯦꯛ ꯄꯣꯏꯟꯠ 115 ꯍꯥꯡꯗꯣꯛꯇꯨꯅ ꯑꯆꯠ ꯑꯋꯣꯛꯁꯤꯡ ꯆꯦꯛ ꯆꯠꯊꯈꯤ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡ ꯅ꯭ꯌꯨ ꯗꯦꯜꯂꯤꯒꯤ 7 ꯂꯣꯛ ꯀꯜꯌꯥꯟ ꯃꯥꯔꯒꯇ ꯇꯣꯉꯥꯟ ꯇꯣꯉꯥꯟꯕ ꯃꯤꯅꯤꯁꯇ꯭ꯔꯤꯁꯤꯡꯒꯤ ꯁꯦꯀ꯭ꯔꯦꯇꯔꯤꯁꯤꯡꯒ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯃꯔꯨꯑꯣꯏꯅ ꯍꯤꯔꯝ ꯑꯅꯤ, ꯂꯂꯣꯟ ꯏꯇꯤꯛ ꯇꯧꯕꯗ ꯍꯦꯟꯅ ꯂꯥꯏꯊꯣꯛꯍꯟꯗꯨꯅ ꯅꯨꯡꯉꯥꯏꯅ ꯍꯤꯡꯍꯟꯕ ꯑꯃꯗꯤ ꯑꯠꯃꯅꯤꯔꯚꯔ ꯚꯥꯔꯠꯀꯤ ꯃꯥꯏꯀꯩꯗ ꯑꯍꯦꯟꯕ ꯃꯤꯠꯌꯦꯡ ꯆꯪꯍꯟꯕꯒꯤ ꯃꯇꯥꯡꯗ ꯈꯟꯅꯈꯤ꯫ ꯃꯤꯐꯝ ꯑꯗꯨꯗ ꯄ꯭ꯔꯥꯏꯝ ꯃꯤꯅꯤꯁꯇꯔꯅ PM ꯒꯇꯤ ꯁꯛꯇꯤꯕꯨ ꯗꯤꯄꯥꯔꯠꯃꯦꯟꯠ ꯃꯁꯦꯜ ꯃꯔꯛꯇ ꯇꯦꯡꯕꯥꯡ ꯄꯤꯅꯕ ꯍꯦꯟꯒꯠꯍꯟꯕ ꯑꯃꯁꯨꯡ ꯋꯥꯔꯦꯞ ꯂꯧꯅꯕꯒꯤ ꯄ꯭ꯂꯦꯠꯐꯣꯔꯝ ꯑꯃ ꯑꯣꯏꯅ ꯁꯤꯖꯤꯟꯅꯅꯕꯒꯤ ꯃꯇꯥꯡꯗ ꯄꯟꯈꯤ꯫ ꯁꯦꯀ꯭ꯔꯦꯇꯔꯤꯁꯤꯡꯅꯁꯨ ꯃꯈꯣꯏꯒꯤ ꯃꯤꯅꯤꯁꯇ꯭ꯔꯤꯁꯤꯡ ꯑꯃꯗꯤ ꯗꯤꯄꯥꯔꯠꯃꯦꯟꯠꯁꯤꯡꯅ ꯍꯤꯔꯝ ꯑꯅꯤ ꯑꯁꯤꯒꯤ ꯃꯥꯏꯀꯩꯗ ꯄꯥꯏꯈꯠꯄ ꯊꯕꯛꯁꯤꯡ ꯑꯗꯨꯒꯤ ꯃꯇꯥꯡꯗ ꯄꯥꯎꯗꯝꯈꯤ꯫ Labour and Employment and Youth Affairs and Sports Union Cabinet Minister Doctor ꯃꯟꯁꯨꯈ ꯃꯥꯟꯗꯥꯚꯤꯌꯥꯅ chair ꯂꯧꯗꯨꯅ ꯑꯦꯝꯄ꯭ꯂꯣꯌꯤ ꯁ꯭ꯇꯦꯠ ꯏꯟꯁꯨꯔꯦꯟꯁ ꯀꯣꯔꯄꯣꯔꯦꯁꯟ, ꯏꯁꯤꯛꯀꯤ 194ꯁꯨꯕ ꯃꯤꯐꯝ ꯉꯔꯥꯡ ꯅ꯭ꯌꯨ ꯗꯦꯜꯂꯤꯗ ꯄꯥꯡꯊꯣꯛꯈ꯭ꯔꯦ꯫ ꯃꯤꯐꯝ ꯑꯗꯨꯗ ꯏꯁꯤꯛꯀꯤ ꯍꯦꯜꯊ ꯀꯦꯌꯔ ꯏꯟꯐ꯭ꯔꯥꯁ꯭ꯇ꯭ꯔꯛꯆꯔ ꯍꯦꯟꯅ ꯐꯒꯠꯍꯟꯕ, ꯃꯦꯗꯤꯀꯦꯜ ꯑꯦꯖꯨꯀꯦꯁꯟ ꯄꯥꯛ ꯁꯟꯅ ꯄꯤꯕ ꯑꯃꯁꯨꯡ ꯑꯣꯔꯒꯅꯥꯏꯖꯦꯁꯟꯒꯤ ꯊꯕꯛꯁꯤꯡ ꯍꯦꯟꯅ ꯐꯒꯠꯍꯟꯕꯒꯤ ꯃꯔꯨꯑꯣꯏꯕ ꯋꯥꯐꯝ ꯀꯌꯥꯁꯨ ꯑꯌꯥꯕ ꯄꯤꯈꯤ꯫ ꯏꯟꯁꯨꯔ ꯇꯧꯔꯕꯁꯤꯡꯒꯤ ꯑꯟꯑꯦꯝꯄ꯭ꯂꯣꯏꯃꯦꯟꯠ ꯏꯟꯁꯨꯔꯦꯟꯁ ꯁ꯭ꯀꯤꯝ, ꯑꯇꯜ ꯕꯤꯃꯤꯠ ꯚ꯭ꯌꯛꯇꯤ ꯀꯜꯌꯥꯟ ꯌꯣꯖꯅꯥꯁꯨ ꯍꯌꯦꯡꯗꯒꯤ ꯃꯊꯪ ꯆꯍꯤꯒꯤ ꯖꯨꯟ 30 ꯐꯥꯎꯕ ꯁꯥꯡꯗꯣꯛꯈ꯭ꯔꯦ꯫ ꯃꯤꯐꯝ ꯑꯗꯨꯗ ꯅ꯭ꯌꯨ ꯗꯦꯜꯂꯤꯒꯤ ꯕꯁꯥꯏꯗꯔꯥꯄꯨꯔꯗ ꯗꯦꯟꯇꯦꯜ ꯀꯣꯂꯦꯖ ꯑꯃ ꯁꯥꯅꯕ ꯑꯃꯁꯨꯡ ꯎꯠꯇꯔꯥꯈꯟꯗꯒꯤ ꯍꯔꯤꯗ꯭ꯋꯥꯔꯗ ꯑꯅꯧꯕ ꯏꯁꯤꯛ ꯃꯦꯗꯤꯀꯦꯜ ꯀꯣꯂꯦꯖ ꯑꯃ ꯂꯤꯡꯈꯠꯅꯕꯒꯤ ꯑꯌꯥꯕꯁꯨ ꯄꯤꯈꯤ꯫ ꯁ꯭ꯀꯤꯜ ꯗꯤꯕꯂꯞꯃꯦꯟ ꯑꯃꯁꯨꯡ ꯑꯦꯟꯇꯔꯄ꯭ꯔꯦꯅꯔꯁꯤꯞꯀꯤ ꯁ꯭ꯇꯦꯠ ꯃꯤꯅꯤꯁꯇꯔ ꯖꯌꯟꯠ ꯆꯧꯙꯨꯔꯤꯅ ꯉꯔꯥꯡ ꯂꯩꯄꯥꯛ ꯑꯁꯤꯒꯤ flagship skill competition India Skills Competition ꯏꯪ 2024 ꯍꯧꯗꯣꯛꯈ꯭ꯔꯦ꯫ ꯎꯗ꯭ꯌꯣꯒꯀ ꯃꯔꯤ ꯂꯩꯅꯅ ꯁ꯭ꯀꯤꯜ ꯀꯦꯇꯦꯒꯣꯔꯤ 61ꯒꯤ ꯍꯩꯊꯣꯏ ꯁꯤꯡꯊꯣꯏꯔꯕ ꯅꯍꯥꯁꯤꯡꯕꯨ ꯃꯁꯛ ꯈꯪꯗꯣꯛꯅꯕ ꯑꯃꯁꯨꯡ ꯃꯈꯣꯏꯕꯨ ꯌꯣꯛꯈꯠꯅꯕꯒꯤ ꯄꯥꯟꯗꯝꯗ ꯀꯝꯄꯤꯇꯤꯁꯟ ꯑꯁꯤ ꯄꯥꯡꯊꯣꯛꯄꯅꯤ ꯍꯥꯏꯈꯤ꯫ ꯐꯤꯐꯥ ꯋꯥꯔꯜ ꯀꯞꯀꯤ ꯔꯥꯎꯟ ꯑꯣꯐ 32ꯒꯤ ꯍꯧꯖꯤꯛ ꯉꯥꯏꯍꯥꯛꯀꯤ ꯃꯃꯥꯡꯗ ꯁꯥꯟꯅꯈꯤꯕ ꯃꯦꯆ ꯑꯃꯗ ꯃꯦꯛꯁꯤꯀꯣꯅ ꯏꯀ꯭ꯋꯦꯗꯣꯔꯕꯨ ꯄꯥꯟꯖꯤꯜ 2-0ꯗ ꯊꯣꯏꯈ꯭ꯔꯦ꯫ ꯉꯔꯥꯡ ꯅꯨꯃꯤꯗꯥꯡ ꯄꯨꯡ 10ꯒ ꯃꯤꯅꯤꯠ 30ꯗ ꯁꯥꯟꯅꯈꯤꯕ ꯃꯦꯆꯇ ꯅꯣꯔꯋꯦꯅ ꯑꯥꯏꯚꯣꯔꯤ ꯀꯣꯁꯄꯨ ꯄꯥꯟꯖꯤꯜ 2-1ꯗ ꯊꯣꯏꯈꯤ꯫ ꯍꯧꯈꯤꯕ ꯑꯍꯤꯡ ꯅꯣꯡꯌꯥꯏ ꯃꯇꯨꯡ ꯄꯨꯡ 2ꯒ ꯃꯤꯅꯤꯠ 30ꯗ ꯁꯥꯟꯅꯈꯤꯕ ꯃꯦꯆꯇꯅ ꯐ꯭ꯔꯥꯟꯁꯅ ꯁ꯭ꯋꯤꯗꯦꯟꯕꯨ ꯄꯥꯟꯖꯤꯜ 3-0ꯗ ꯊꯣꯏꯈꯤ꯫ ꯉꯁꯤ ꯅꯨꯃꯤꯗꯥꯡ ꯄꯨꯡ 9ꯒ ꯃꯤꯅꯤꯠ 30ꯗ ꯏꯪꯂꯟꯒ DR ꯀꯣꯡꯒꯣꯒ ꯁꯥꯟꯅꯒꯅꯤ ꯍꯥꯏꯔꯤ꯫ ꯅꯣꯡꯌꯥꯏ ꯃꯇꯨꯡ ꯄꯨꯡ 1ꯒ ꯃꯤꯅꯤꯠ 30ꯗ ꯕꯦꯜꯖꯤꯌꯝꯒ ꯁꯦꯅꯦꯒꯜꯒ ꯑꯃꯗꯤ ꯍꯌꯦꯡ ꯑꯌꯨꯛ ꯄꯨꯡ 5 ꯃꯤꯅꯤꯠ 30ꯗꯅ USAꯒ ꯕꯣꯁꯅꯤꯌꯥꯒ ꯁꯥꯟꯅꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯦꯁꯅꯦꯜ ꯗꯣꯛꯁ ꯗꯦꯅ ꯂꯥꯛꯄꯗ ꯆꯤꯐ ꯃꯤꯅꯤꯁꯇꯔ ꯋꯥꯏ ꯈꯦꯝꯆꯥꯟꯅ ꯌꯥꯏꯐ ꯄꯥꯎꯖꯦꯜ ꯄꯤꯔꯛꯂꯤ꯫ Viksit Bharat Guarantee for Rozgar and Ajeevika Mission Gramin, VB-G RAM G, ꯏꯪ 2025 ꯏꯟꯗꯤꯌꯥꯒꯤ ꯈꯨꯡꯒꯪꯁꯤꯡꯗ ꯉꯁꯤꯗꯒꯤ ꯆꯠꯅꯕ ꯍꯧꯔꯒꯅꯤ꯫ NSCN-IM ꯑꯃꯗꯤ NSCN-K ꯅꯤꯀꯤ ꯒ꯭ꯔꯨꯞꯀꯤ ꯃꯤꯍꯨꯠꯁꯤꯡꯅ ꯖꯥꯂꯤꯌꯥꯡꯔꯣꯡ ꯌꯨꯅꯤꯇꯤꯒꯤ ꯀꯃꯤꯠꯃꯦꯟ ꯆꯦꯠꯁꯤꯟꯍꯟꯅꯕ ꯉꯔꯥꯡ MoU ꯑꯃ ꯁꯥꯏꯟ ꯇꯧꯅꯈ꯭ꯔꯦ꯫ ꯑꯃꯗꯤ CBSE academic session ꯏꯪ 2026-27ꯇꯒꯤ ꯆꯠꯅꯕ ꯍꯧꯒꯗꯕ ꯊ꯭ꯔꯤ ꯂꯦꯡꯒ꯭ꯋꯦꯖ ꯄꯣꯂꯤꯁꯤ ꯇꯝꯍꯟꯒꯅꯤ ꯇꯧꯔꯝꯕ ꯑꯗꯨ ꯀꯣꯝꯊꯣꯛꯈ꯭ꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯃꯤ ꯇꯤꯚꯤ ꯃꯤꯠꯌꯦꯡ ꯇꯥꯗꯨꯅ ꯂꯩꯕꯤꯌꯨ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫